ꯍꯦꯜꯂꯣ ꯃꯌꯥꯝ, ꯀꯝ ꯇꯧꯔꯤꯒꯦ? ꯑꯗꯨ ꯂꯥꯟꯒꯤ ꯄꯥꯎꯁꯤ ꯃꯆꯥ ꯑꯃꯈꯛꯇꯪ ꯑꯞꯗꯦꯠ ꯇꯧꯖꯔꯝꯒꯦ꯫ ꯉꯔꯥꯡ ꯅꯨꯃꯤꯗꯥꯡ ꯍꯧꯈꯤꯕꯁꯤ ꯏꯟꯗꯤꯌꯥꯒꯤ ꯃꯐꯝ ꯀꯌꯥ ꯑꯃꯗ ꯑꯩꯈꯣꯏꯒꯤ ꯕ꯭ꯂꯦꯛꯑꯥꯎꯠ ꯍꯥꯏꯅ ꯃꯩ ꯃꯨꯊꯠꯄ, ꯃꯩ ꯆꯝꯗꯕ, ꯃꯩ ꯉꯥꯜꯍꯟꯗꯕ, ꯃꯁꯤ ꯃꯐꯝ 15 ꯔꯣꯝꯗꯅꯤ꯫ ꯑꯕꯟꯇꯤꯄꯨꯔ, ꯁ꯭ꯔꯤꯅꯒꯔ, ꯑꯃ꯭ꯔꯤꯠꯁꯔ, ꯖꯂꯟꯙꯔ, ꯚꯨꯖ, ꯖꯝꯃꯨ, ꯄꯊꯥꯟꯀꯣꯠ, ꯆꯟꯗꯤꯒꯔ, ꯐꯂꯣꯗꯤ, ꯁꯤꯒꯨꯝꯕ ꯃꯐꯝ 15ꯗꯅꯤ꯫ ꯑꯁꯤ ꯀꯔꯤꯒꯨꯝꯕ ꯏꯟꯄꯨꯠ ꯑꯃ, ꯏꯟꯗꯤꯌꯥꯒꯤ ꯗꯤꯐꯦꯟꯁꯇ ꯏꯟꯄꯨꯠ ꯑꯃ ꯐꯪꯕ ꯍꯥꯏꯕꯗꯤ ꯄꯥꯀꯤꯁꯇꯥꯟꯒꯤ ꯇꯔꯞꯇꯒꯤ ꯂꯥꯟꯁꯦ ꯇꯧꯔꯛꯄꯒꯤꯅꯤ꯫ ꯏꯟꯄꯨꯠ ꯑꯃ ꯐꯪꯕ ꯑꯦꯇꯦꯛꯁꯦ ꯇꯧꯔꯛꯄꯒꯤ꯫ ꯑꯗꯨ ꯄꯥꯀꯤꯁꯇꯥꯟꯅ ꯑꯦꯇꯦꯛ ꯇꯧꯔꯛꯏ꯫ PL-15 ꯍꯥꯏꯔꯤꯕ ꯃꯤꯁꯥꯏꯜꯁꯦ, ꯁꯤ ꯆꯩꯅꯥꯗꯩ ꯂꯧꯕꯅꯦꯕ ꯁꯤꯒꯤ ꯃꯤꯁꯥꯏꯜꯁꯦ꯫ ꯑꯗꯨ ꯑꯁꯤꯒꯨꯝꯕ ꯃꯤꯁꯥꯏꯜꯁꯤ ꯇꯥꯔꯒꯦꯠ ꯇꯧꯗꯨꯅ ꯁꯤꯒꯨꯝꯕ ꯃꯐꯝ 15ꯁꯤꯗ ꯄꯥꯀꯤꯁꯇꯥꯟꯒꯤ ꯇꯔꯞꯇꯒꯤ ꯑꯦꯇꯦꯛꯁꯦ ꯇꯧꯔꯛꯑꯦꯕ꯫ ꯑꯗꯨ ꯃꯈꯣꯏꯗ ꯂꯩꯔꯤꯕ ꯏꯌꯥꯔ ꯗꯤꯐꯦꯟꯁꯁꯤꯅꯕꯨ HQ-9 ꯍꯥꯏ, ꯄꯥꯀꯤꯁꯇꯥꯟꯗ ꯂꯩꯔꯤꯁꯤ ꯆꯩꯅꯥꯗꯩ ꯂꯧꯔꯤꯕꯅꯤ꯫ ꯑꯗ ꯍꯧꯖꯤꯛꯀꯤ PL-15 ꯃꯤꯁꯥꯏꯜꯁꯤꯁꯨ ꯆꯩꯅꯥꯗꯩ ꯂꯧꯔꯤꯕꯅꯤ ꯃꯈꯣꯏꯅ꯫ ꯆꯩꯅꯥꯗꯩ ꯂꯧꯔꯒ ꯁꯤꯖꯤꯟꯅꯔꯤꯕꯅꯦꯕ꯫ ꯑꯗꯨ ꯏꯟꯗꯤꯌꯥꯅ ꯄꯥꯏꯔꯤꯁꯤꯅꯕꯨ S-400ꯅꯤꯗꯣ꯫ ꯑꯗꯣ ꯍꯧꯖꯤꯛ ꯄꯥꯎ ꯃꯌꯥꯝ ꯑꯃ ꯅ꯭ꯌꯨꯁ ꯆꯦꯅꯦꯜꯗ, ꯑꯕꯟꯇꯤꯄꯨꯔ, ꯑꯗꯩ ꯁ꯭ꯔꯤꯅꯒꯔ, ꯖꯝꯃꯨ, ꯑꯃ꯭ꯔꯤꯠꯁꯔ, ꯄꯊꯥꯟꯀꯣꯠ, ꯑꯗꯩ ꯖꯂꯟꯙꯔ ꯁꯤꯗ ꯑꯩꯈꯣꯏꯒꯤ ꯃꯤꯁꯥꯏꯜꯒꯤ ꯑꯀꯥꯏ ꯑꯇꯣꯏ ꯃꯌꯥꯝ ꯑꯃ ꯐꯪꯉꯤ ꯍꯥꯏꯅ ꯍꯧꯖꯤꯛ ꯄꯥꯎ ꯑꯗꯨꯝ ꯁꯣꯁꯦꯜ ꯃꯦꯗꯤꯌꯥꯗ ꯅꯩꯅꯔꯤꯕꯅꯤ꯫ ꯑꯗꯨ ꯃꯈꯩꯗꯨ ꯉꯔꯥꯡ ꯑꯩꯈꯣꯏ ꯏꯟꯗꯤꯌꯥꯒꯤ ꯏꯌꯥꯔ ꯗꯤꯐꯦꯟꯁꯅ ꯏꯟꯇꯔꯁꯦꯞ ꯇꯧꯔꯒ ꯂꯧꯊꯈꯤꯕ ꯄꯥꯀꯤꯁꯇꯥꯟꯅ ꯀꯥꯞꯁꯤꯜꯂꯛꯄ PL-15 missile, drone ꯑꯗꯨꯅꯆꯤꯡꯕꯒꯤ ꯑꯀꯥꯏ ꯑꯇꯣꯏꯅꯦꯕ ꯍꯧꯖꯤꯛ ꯐꯪꯉꯤ ꯃꯈꯩꯁꯦ꯫ ꯑꯗꯨ ꯄꯥꯀꯤꯁꯇꯥꯟꯒꯤ ꯃꯁꯥꯁꯦ ꯈꯣꯔ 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 ꯈꯣꯠꯂꯛꯑꯕ꯫ ꯅꯍꯥꯟ ꯏꯟꯗꯤꯌꯥꯅ ꯆꯪꯁꯤꯟꯅ ꯃꯅꯨꯡꯗ ꯅꯩꯔꯝꯕꯁꯦ, ꯑꯁꯤꯒꯤ ꯇꯨꯝꯕ ꯆꯥꯕ ꯕꯦꯖꯦꯠ ꯑꯣꯏꯗꯅ ꯂꯣꯏꯔꯕꯅꯦ ꯃꯈꯣꯏꯁꯦ, ꯕꯦꯖꯦꯠ꯫ ꯑꯗꯨꯒꯤ ꯂꯃꯟ ꯈꯨꯝꯒꯅꯤ ꯍꯥꯏꯅ ꯉꯔꯥꯡꯁꯦ ꯅꯨꯡꯗꯥꯡꯁꯦ ꯄꯨꯡ 1, 1:30ꯒꯤꯁꯦ ꯑꯗꯨꯝ ꯑꯦꯇꯦꯛꯁꯦ ꯇꯧꯔꯛꯄꯅꯦꯕ꯫ ꯑꯁꯤꯗꯅꯤ ꯏꯟꯗꯤꯌꯥꯒꯤ ꯑꯩꯈꯣꯏꯒꯤ S-400 ꯔꯁꯤꯌꯥꯗꯩ ꯂꯧꯕꯁꯦ, ꯑꯁꯤꯗ ꯂꯣꯏꯅ ꯏꯟꯇꯔꯁꯦꯞ ꯇꯧꯗꯅ ꯃꯈꯣꯏꯒꯤ ꯃꯤꯁꯥꯏꯜ ꯃꯈꯩ, ꯃꯈꯣꯏꯒꯤ ꯗ꯭ꯔꯣꯟ ꯃꯈꯩ, ꯗ꯭ꯔꯣꯟꯁꯨ ꯌꯥꯎꯔꯤ ꯉꯔꯥꯡ ꯑꯦꯇꯦꯛ ꯇꯧꯔꯛꯄꯗꯨꯗ꯫ ꯍꯧꯖꯤꯛ ꯄꯥꯎ ꯑꯃꯈꯛꯇ ꯑꯩꯅ ꯄꯥꯔꯝꯕꯗ ꯗ꯭ꯔꯣꯟ ꯃꯗꯩꯗꯤ ꯃꯤꯁꯥꯏꯜ ꯑꯁꯤꯅꯆꯤꯡꯕꯅꯤ ꯉꯔꯥꯡ ꯇꯧꯔꯛꯄꯁꯦ꯫ ꯑꯗꯨ ꯂꯣꯏꯅ ꯏꯟꯇꯔꯁꯦꯞ ꯇꯧꯗꯅ ꯑꯜꯍꯝꯗꯨꯂꯤꯜꯂꯥ ꯑꯁꯤꯗꯁꯨ ꯃꯥꯏꯊꯤꯕ ꯄꯤꯈ꯭ꯔꯦ꯫ ꯑꯗꯨ ꯑꯇꯩ ꯑꯇꯩ ꯚꯤꯗꯤꯑꯣ ꯁꯣꯁꯤꯌꯦꯜ ꯃꯤꯗꯤꯌꯥꯗ ꯃꯌꯥꯝ ꯑꯃ, ꯐꯦꯛ ꯚꯤꯗꯤꯑꯣ ꯃꯌꯥꯝ ꯑꯃ ꯆꯠꯂꯤꯔꯤꯕꯅꯤ꯫ ꯑꯗꯨ ꯌꯥꯝꯅ ꯋꯥꯈꯜ ꯇꯥꯁꯤꯟꯕꯤꯔꯨꯅꯨ, ꯉꯥꯏꯍꯥꯛꯀꯤ ꯅꯥꯀꯣꯡ ꯍꯔꯥꯎꯕꯒꯤ ꯑꯗꯨꯝ ꯃꯌꯥꯝ ꯇꯥꯁꯤꯟꯕꯤꯌꯨ, ꯑꯗꯨ ꯈꯛꯇꯅꯤ꯫ ꯑꯗꯣ ꯁꯤꯃꯁꯨ ꯑꯩꯈꯣꯏꯅ ꯃꯥꯏ ꯄꯥꯛꯍꯧꯔꯦ꯫ ꯍꯧꯖꯤꯛ ꯐꯥꯎꯒꯤꯗꯤ ꯁꯤ ꯐꯥꯎ ꯈꯛꯇꯅꯤ꯫ ꯑꯗꯨꯒ ꯍꯧꯖꯤꯛꯁꯨ ꯕꯣꯔꯗꯔꯗ ꯌꯥꯝ ꯁꯥꯊꯤꯅ ꯀꯥꯞꯅ ꯊꯤꯟꯅꯔꯤ, ꯃꯤꯆꯝꯁꯨ ꯌꯥꯝ ꯁꯥꯊꯤꯅ ꯁꯤꯔꯦ, ꯁꯍꯤꯗ ꯑꯣꯏꯔꯦ꯫ ꯁꯤꯗ ꯏꯟꯗꯤꯌꯥꯒꯤꯁꯨ ꯃꯈꯣꯏꯒꯤꯁꯨ ꯌꯥꯝ ꯁꯥꯊꯤꯅ ꯈꯨꯇꯤꯅꯤ꯫ ꯃꯈꯣꯏꯒꯤ ꯄꯥꯎꯗꯨꯗꯤ ꯊꯣꯛꯂꯛꯇ꯭ꯔꯦ꯫ ꯑꯗꯨ ꯊꯣꯛꯂꯛꯏꯁꯤ ꯑꯩꯈꯣꯏꯔꯣꯝꯒꯤꯁꯨ ꯑꯗꯨꯝ ꯍꯧꯖꯤꯛ ꯕꯣꯔꯗꯔꯁꯤꯗ LOC ꯍꯥꯏꯕ ꯇꯥꯔꯦ, ꯁꯤꯗ ꯌꯥꯝ ꯁꯥꯊꯤꯅ ꯂꯥꯟꯁꯦ ꯇꯧꯅꯔꯤ ꯍꯥꯏꯕ꯫ ꯉꯁꯤꯒꯤꯗꯤ ꯁꯤ ꯐꯥꯎ ꯈꯛꯇꯅꯤ꯫